ꯑꯂꯩꯀꯨꯝ꯫ ꯉꯁꯤ 12 ꯃꯥꯔꯆ 2026꯫ ꯃꯤꯗꯜ ꯏꯁꯀꯤ ꯑꯩꯈꯣꯏꯅ ꯂꯩꯔꯤꯕ ꯁꯥꯏꯠꯁꯤꯒꯤ ꯃꯔꯨ ꯑꯣꯏꯔꯕ ꯄꯥꯎ ꯈꯔ ꯉꯁꯥꯏ ꯉꯁꯤꯒꯤ ꯖꯣꯇꯣ ꯄꯥꯎ ꯄꯤꯈꯤꯕꯁꯤꯗ ꯑꯃꯐꯥꯎ ꯌꯥꯎꯈꯤꯗꯦꯀꯣ꯫ ꯑꯗꯨꯒꯤ ꯄꯥꯎꯗꯣ ꯑꯩꯅ ꯑꯗꯨꯝ ꯂꯥꯏꯚꯇ ꯑꯩꯈꯣꯏꯒꯤ ꯑꯟꯂꯤꯁꯇ ꯊꯝꯂꯒ ꯑꯗꯨꯝ ꯄꯥꯎꯁꯦ ꯃꯌꯥꯝꯗ ꯇꯥꯍꯟꯖꯔꯝꯃꯒꯦ ꯍꯥꯏꯅ ꯑꯗꯨꯝ ꯊꯣꯛꯂꯛꯑꯕꯅꯤ꯫ ꯀꯔꯤꯒꯤ ꯍꯥꯏꯕꯗꯤ ꯅꯨꯡꯗꯥꯡꯁꯨ ꯊꯦꯡꯂꯦ, ꯄꯨꯡ 2 ꯌꯧꯈ꯭ꯔꯦ꯫ ꯍꯧꯖꯤꯛ ꯑꯗꯨꯒꯨꯝꯕ ꯚꯤꯗꯤꯑꯣꯗꯣ ꯑꯩꯅ ꯑꯃꯨꯛꯀ ꯅꯝꯗꯅ ꯂꯩꯕ ꯇꯥꯔꯒꯗꯤ ꯌꯥꯝꯅ ꯇꯞꯈꯤꯕ ꯇꯥꯔꯦ꯫ ꯑꯗꯨꯅ ꯃꯔꯝ ꯑꯣꯏꯔꯒ ꯆꯥꯛꯁꯨ ꯊꯣꯡꯗ꯭ꯔꯤ꯫ ꯑꯗꯨꯅ ꯃꯔꯝ ꯑꯣꯏꯔꯒ ꯑꯗꯨꯝ ꯂꯥꯏꯚꯁꯤꯗ ꯑꯩ ꯄꯥꯎꯁꯦ ꯑꯗꯨꯝ ꯍꯥꯏꯖꯔꯝꯃꯒꯦ꯫ ꯀꯔꯤ ꯍꯥꯏꯕꯗꯤ ꯉꯁꯥꯏꯗꯒꯤ ꯄꯥꯎ ꯅꯩꯅꯈꯤꯕꯁꯤꯗ ꯑꯩꯈꯣꯏꯅ ꯂꯩꯔꯤꯕ ꯁꯥꯏꯠꯁꯤꯒꯤ ꯃꯇꯥꯡꯗ ꯋꯥ ꯑꯃꯐꯥꯎ ꯊꯝꯈꯤꯗꯕ, ꯑꯩꯈꯣꯏꯅ ꯂꯩꯔꯤꯁꯤꯗ ꯀꯔꯤ ꯀꯔꯤ ꯑꯣꯏꯔꯤꯕꯅꯣ ꯍꯥꯏꯕꯗꯣ꯫ ꯑꯍꯥꯟꯕꯗ ꯀꯨꯋꯦꯠꯇꯒꯤ ꯄꯥꯎꯅꯤꯀꯣ꯫ ꯀꯨꯋꯦꯠꯇ ꯕꯦꯂꯤꯁꯇꯤꯛ ꯃꯤꯁꯥꯏꯜ ꯀꯔꯣꯝꯒꯤ ꯇꯔꯞꯇꯒꯤ ꯂꯥꯛꯏꯕꯅꯣꯗꯤ ꯈꯪꯗꯦꯀꯣ, ꯏꯟꯇꯔꯁꯦꯞ ꯇꯧꯏ ꯁꯤ ꯈꯛꯇꯅꯤ ꯍꯥꯏꯔꯤꯁꯦ꯫ ꯀꯨꯋꯦꯠꯇꯁꯨ ꯕꯦꯂꯤꯁꯇꯤꯛ ꯃꯤꯁꯥꯏꯜ ꯑꯃ ꯏꯟꯇꯔꯁꯦꯞ ꯇꯧꯕꯒꯤ ꯋꯥꯅꯤ꯫ ꯑꯁꯤꯁꯨ ꯃꯈꯣꯏꯒꯤ ꯀꯨꯋꯦꯠꯀꯤ ꯒꯣꯚꯔꯟꯃꯦꯟꯠꯀꯤ ꯇꯔꯞꯇꯒꯤ ꯏꯁꯨ ꯇꯧꯔꯛꯄ ꯁ꯭ꯇꯦꯠꯃꯦꯟꯠꯅꯤ꯫ ꯑꯗꯨꯒ ꯂꯣꯏꯅꯅ ꯑꯩꯈꯣꯏꯅ ꯂꯩꯔꯤꯕ ꯃꯐꯝꯁꯤꯗꯁꯨ, ꯁꯥꯎꯗꯤ ꯑꯔꯕꯁꯤꯗꯁꯨ ꯃꯈꯣꯏꯒꯤ ꯗꯤꯐꯦꯟꯁ ꯃꯤꯅꯤꯁꯇ꯭ꯔꯤꯒꯤ ꯇꯔꯞꯇꯒꯤ ꯍꯥꯏꯔꯛꯄꯅꯤ, ꯗ꯭ꯔꯣꯟ ꯑꯍꯨꯝ ꯏꯁꯇꯔꯟ ꯄ꯭ꯔꯣꯚꯤꯟꯁꯇ, ꯏꯁꯇꯔꯟ ꯏꯁ ꯊꯪꯕꯗ ꯗ꯭ꯔꯣꯟ ꯑꯍꯨꯝ ꯏꯟꯇꯔꯁꯦꯞ ꯇꯧꯕꯒꯤ ꯋꯥꯅꯤ ꯁꯥꯎꯗꯤꯒꯤ ꯇꯔꯞꯇꯒꯤ꯫ ꯑꯗꯨꯒ ꯂꯣꯏꯅꯅ ꯂꯣꯏꯅꯃꯛꯇ ꯍꯦꯟꯅ ꯃꯔꯨꯑꯣꯏꯕ update, Iran Islamic Revolution Guard Corps ꯑꯁꯤꯒꯤ ꯇꯔꯞꯇꯒꯤ ꯁ꯭ꯇꯦꯠꯃꯦꯟꯠꯅꯤꯀꯣ꯫ ꯃꯤꯗꯜ ꯏꯁꯇ ꯃꯈꯣꯏꯒꯤ ꯃꯥꯏꯀꯩꯗꯒꯤ ꯁ꯭ꯇ꯭ꯔꯥꯏꯛ ꯇꯧꯕ ꯁꯨꯡꯂꯦꯞ ꯂꯦꯞꯂꯣꯏ ꯁꯤꯅꯤ꯫ ꯖꯕ ꯇꯛ ꯃꯤꯗꯜ ꯏꯁꯇ ꯑꯃꯦꯔꯤꯀꯥꯒꯤ ꯐꯣꯔꯁ ꯑꯃꯁꯨꯡ ꯑꯃꯦꯔꯤꯀꯥꯒꯤ ꯕꯦꯁ ꯑꯦꯛꯇꯤꯚ ꯑꯣꯏꯔꯤ ꯐꯥꯎꯕ ꯃꯈꯣꯏꯒꯤ ꯇꯔꯞꯇꯒꯤ ꯗ꯭ꯔꯣꯟ ꯑꯃꯁꯨꯡ ꯃꯤꯁꯥꯏꯜ ꯀꯥꯞꯄ ꯁꯨꯡꯂꯦꯞ ꯂꯦꯞꯂꯣꯏ ꯁꯤꯅꯤ꯫ ꯑꯦꯅꯤ ꯀꯟꯇ꯭ꯔꯤ ꯑꯣꯏꯁꯅꯨ ꯃꯤꯗꯜ ꯏꯁꯇ, ꯑꯦꯅꯤ ꯗꯦꯁ ꯑꯣꯏꯁꯅꯨ, ꯑꯩꯈꯣꯏꯅ ꯂꯩꯔꯤꯁꯤ ꯑꯣꯏꯒꯦꯔꯥ, ꯀꯨꯋꯦꯠ ꯑꯣꯏꯒꯦꯔꯥ, ꯀꯇꯔ ꯑꯣꯏꯒꯦꯔꯥ, ꯕꯍꯔꯦꯟ ꯑꯣꯏꯒꯦꯔꯥ, ꯑꯦꯅꯤ ꯃꯐꯝꯗ ꯑꯃꯦꯔꯤꯀꯥ ꯁꯤꯒꯤ ꯔꯤꯖꯟꯁꯤꯗ ꯑꯃꯦꯔꯤꯀꯥ ꯑꯦꯛꯇꯤꯚ ꯂꯩꯔꯕ, ꯕꯦꯁ ꯂꯩꯔꯕ, ꯑꯗꯨꯒꯤ ꯃꯊꯛꯇ ꯁ꯭ꯇ꯭ꯔꯥꯏꯛ ꯇꯧꯅꯤ ꯁꯤꯅꯤ꯫ ꯑꯗꯨꯒ ꯂꯣꯏꯅꯅ ꯍꯧꯖꯤꯛꯀꯤ ꯃꯈꯣꯏꯒꯤ ꯁ꯭ꯄꯣꯛꯁꯃꯦꯟ ꯏꯕ꯭ꯔꯥꯍꯤꯝ ꯖꯨꯜꯐꯒꯥꯔꯤꯁꯤꯅ ꯍꯥꯏꯔꯤꯁꯤꯅꯕꯨ ꯃꯈꯣꯏꯒꯤ ꯁ꯭ꯇꯦꯠ ꯇꯦꯂꯤꯚꯤꯖꯟꯗꯅꯤꯀꯣ, ꯁ꯭ꯇ꯭ꯔꯦꯠ ꯑꯣꯐ ꯍꯥꯔꯃꯨꯁꯇ ꯑꯦꯅꯤ ꯀꯟꯇ꯭ꯔꯤꯒꯤ ꯖꯍꯥꯖ ꯑꯣꯏꯁꯅꯨ, ꯑꯃꯐꯥꯎ ꯆꯠꯄ ꯌꯥꯔꯣꯏ ꯁꯤꯅꯤ꯫ ꯑꯃꯐꯥꯎ ꯆꯠꯍꯟꯒꯅꯨ, ꯃꯥꯅ ꯅꯦꯚꯤꯗ ꯑꯣꯔꯗꯔ ꯇꯧꯕꯅꯤ, ꯑꯃꯐꯥꯎ ꯆꯠꯍꯟꯒꯅꯨ꯫ ꯀꯔꯤꯒꯨꯝꯕ ꯆꯠꯄꯒꯤ, ꯂꯥꯟꯕꯒꯤ ꯀꯣꯁꯤꯁ ꯇꯧꯕ ꯇꯥꯔꯒꯗꯤ, ꯍꯔꯀꯠ ꯇꯧꯕ ꯇꯥꯔꯒꯗꯤ ꯗꯥꯏꯔꯦꯛ ꯁ꯭ꯇ꯭ꯔꯥꯏꯛ ꯇꯧꯁꯤꯅꯤ꯫ ꯑꯗꯨꯒꯤ ꯃꯊꯛꯇ IRGCꯒꯤ ꯇꯔꯞꯇꯒꯤ ꯄꯥꯋꯔ ꯄꯤꯔꯤꯕꯅꯤ ꯁ꯭ꯇ꯭ꯔꯦꯠ ꯑꯣꯐ ꯍꯥꯔꯃꯨꯁꯇ ꯍꯔꯀꯠ ꯇꯧꯕ ꯌꯥꯔꯣꯏ ꯁꯤꯅꯤ꯫ ꯑꯗꯨꯒ ꯂꯣꯏꯅꯃꯛꯇ ꯍꯦꯟꯅ ꯅꯨꯡꯉꯥꯏꯕ ꯑꯞꯗꯦꯠ ꯍꯥꯏꯕꯕꯨ ꯉꯁꯤ ꯅꯨꯃꯤꯠꯁꯤ ꯇꯦꯜ ꯑꯕꯤꯕꯇ ꯇꯥꯈꯤꯕ, ꯍꯥꯏꯐꯥꯗ ꯇꯥꯈꯤꯕ ꯃꯤꯁꯥꯏꯜ ꯃꯌꯥꯝꯁꯦ, ꯁꯣꯝꯗꯅꯕꯨ ꯍꯤꯖꯕꯨꯜꯂꯥꯒꯤ ꯇꯔꯞꯇꯒꯤ ꯔꯣꯀꯦꯠ, ꯃꯤꯁꯥꯏꯜ, ꯑꯗꯨꯒ ꯁꯣꯝꯗꯅꯕꯨ ꯏꯔꯥꯟꯒꯤ ꯇꯔꯞꯇꯒꯤ ꯃꯈꯣꯏꯒꯤ ꯋꯦꯕꯁꯦ, ꯑꯁꯤꯅ ꯄꯨꯔꯥ ꯍꯥꯍꯥꯀꯥꯔ ꯑꯣꯏꯈꯤꯕꯅꯤ꯫ ꯄꯨꯔꯥ ꯁꯣꯔꯣꯛꯁꯤꯗ ꯆꯦꯜꯂꯤꯕꯅꯤ ꯇꯦꯜ ꯑꯕꯤꯕꯀꯤ ꯃꯤ ꯃꯈꯩꯁꯦ, ꯄꯣꯛ ꯈꯣꯡꯈꯩ ꯆꯦꯜꯂꯤꯕꯅꯤ, ꯄꯨꯔꯥ ꯍꯩꯊꯈ꯭ꯔꯤꯕꯅꯤ ꯅꯣꯡ ꯆꯨꯕꯒꯨꯝ꯫ ꯍꯌꯦꯡ ꯑꯌꯨꯛ ꯎꯕ ꯐꯪꯒꯅꯤ ꯇꯦꯜ ꯑꯕꯤꯕꯀꯤ ꯀꯔꯤ ꯑꯣꯕꯁꯇꯥꯅꯣ ꯍꯥꯏꯕꯗꯣ꯫ ꯌꯥꯝ ꯁꯥꯊꯤꯅ ꯇꯥꯈ꯭ꯔꯕ ꯖꯥꯠꯅꯤ꯫ ꯍꯌꯦꯡ ꯑꯌꯨꯛ ꯑꯩꯅ ꯅꯞꯂꯛꯀꯅꯤ ꯑꯗꯨꯒꯤ ꯚꯤꯗꯤꯑꯣꯗꯨ ꯌꯦꯡꯉꯨ꯫ ꯄꯨꯔꯥ ꯁꯨꯛꯎ ꯎꯗ꯭ꯔꯤꯕꯅꯤ, ꯑꯁꯃꯥ ꯂꯥꯏ ꯄꯨꯝꯂꯪ ꯂꯪꯈ꯭ꯔꯤꯕꯅꯤ꯫ ꯑꯗꯨꯛ ꯌꯥꯝꯅ ꯇꯥꯈ꯭ꯔꯤꯕꯅꯤ ꯔꯣꯀꯦꯠ ꯑꯃꯁꯨꯡ ꯃꯤꯁꯥꯏꯜꯁꯦ꯫ ꯃꯈꯣꯏꯒꯤ ꯍꯧꯖꯤꯛꯀꯤ ꯃꯥꯗ꯭ꯔꯦꯗꯤꯁꯤꯗ ꯃꯈꯣꯏꯅ ꯏꯟꯇꯔꯁꯦꯞ ꯇꯧꯏ ꯕꯦꯂꯤꯁꯇꯤꯛ ꯃꯤꯁꯥꯏꯜ, ꯑꯗꯨ ꯃꯤꯁꯥꯏꯜ ꯍꯥꯏꯔꯤꯁꯦ ꯁꯤ ꯃꯈꯣꯏꯒꯤ ꯈꯨꯔꯝ ꯁꯦꯍꯔ ꯀꯔꯥꯛꯇꯨ ꯅꯠꯇꯦ, ꯐꯇꯥ ꯀꯔꯥꯛꯇꯨ ꯅꯠꯇꯦ꯫ ꯁꯣꯔꯠ ꯔꯦꯟꯖꯇꯣ 300 ꯀꯤꯂꯣ, 500 ꯀꯤꯂꯣꯃꯤꯇꯔ, 600 ꯀꯤꯂꯣꯃꯤꯇꯔ ꯑꯗꯨꯒꯨꯝꯕ ꯃꯤꯁꯥꯏꯜꯗꯨꯅꯤ꯫ ꯈꯪꯉꯤꯕ꯭ꯔꯥꯅꯦ? ꯃꯈꯣꯏꯒꯤ ꯁ꯭ꯄꯤꯗ ꯌꯥꯝ ꯇꯞꯄꯗꯣ꯫ ꯍꯧꯖꯤꯛꯀꯤ ꯏꯖꯔꯥꯌꯦꯜ ꯃꯅꯨꯡꯗ ꯀꯥꯞꯂꯤꯕ ꯍꯥꯏꯅ ꯃꯈꯣꯏꯒꯤ 15 ꯃꯦꯛ, 16 ꯃꯦꯛ ꯀꯔꯛꯇꯨꯅꯤ꯫ ꯁꯤꯗ ꯀꯥꯞꯄꯤ ꯃꯈꯩꯁꯤꯅꯕꯨ 1 ꯃꯦꯛ, 2 ꯃꯦꯛꯇꯣ ꯅꯥꯆꯤ ꯅꯥꯆꯤꯗꯅ ꯆꯠꯄꯗꯣ, ꯑꯗꯨꯅꯤ ꯏꯟꯇꯔꯁꯦꯞ ꯇꯧꯔꯦꯅ ꯇꯧꯔꯤꯗꯣ꯫ ꯉꯁꯥꯏꯒꯤ ꯁꯣꯝꯗ ꯄꯣꯠꯇꯨꯗꯤ ꯃꯤꯒꯤ ꯇꯔꯅꯦꯜ ꯃꯅꯨꯡꯗꯔ ꯑꯗꯨꯁꯨ ꯃꯌꯥꯝ ꯑꯃ ꯂꯩꯔꯤꯕꯅꯤꯗꯣ꯫ ꯑꯃꯨꯛꯐꯥꯎ ꯑꯅꯛꯄꯗ ꯂꯥꯟ ꯇꯧꯅꯗ꯭ꯔꯤ ꯍꯥꯏꯕ ꯏꯔꯥꯟꯒꯤ, ꯑꯂꯥꯞꯄꯗ ꯇꯅꯥꯕ ꯏꯖꯔꯥꯌꯦꯜꯒꯨꯝꯕ 2000 ꯀꯤꯂꯣꯃꯤꯇꯔ, 1500, 1000 ꯀꯤꯂꯣꯃꯤꯇꯔ ꯃꯗꯨ꯫ ꯍꯧꯖꯤꯛ ꯁꯤ ꯃꯈꯩꯁꯤꯗꯤ ꯂꯣꯏꯅ 1000ꯒꯤ ꯀꯤꯂꯣꯃꯤꯇꯔ ꯃꯅꯨꯡꯗꯇꯅꯤ ꯂꯩꯔꯤꯁꯦ꯫ ꯑꯗꯨꯅ ꯁꯤ ꯃꯈꯩꯁꯤꯗ ꯉꯁꯥꯏꯒꯤ ꯃꯈꯣꯏꯒꯤ ꯁ꯭ꯇꯣꯛꯇꯣ ꯀꯣꯝꯍꯜꯂꯤꯕꯅꯤ, ꯑꯅꯧꯕ ꯑꯦꯗꯚꯥꯟꯁꯇꯣ ꯖꯃꯥ ꯇꯧꯕ ꯌꯥꯅꯕ꯫ ꯑꯗꯨ ꯁꯣꯝꯗ ꯂꯩꯔꯤꯕ ꯃꯤꯗꯜ ꯏꯁꯇ ꯂꯩꯔꯤꯕ ꯃꯈꯩꯁꯤꯅ ꯃꯈꯣꯏꯒꯤꯁꯨ ꯈꯔ ꯍꯔꯥꯎꯕ ꯍꯥꯏꯕꯗꯣ, "ꯑꯦ, ꯑꯩꯈꯣꯏꯅ ꯏꯟꯇꯔꯁꯦꯞ ꯇꯧꯏ" ꯍꯥꯏꯈꯤꯗꯅ, ꯈꯪꯉꯤꯕ꯭ꯔꯥꯅꯦ? ꯏꯟꯇꯔꯁꯦꯞ ꯇꯧꯕꯗ ꯉꯁꯥꯏꯒꯤ ꯃꯤꯁꯥꯏꯜꯗꯨꯗꯤ ꯃꯥꯡꯉꯤꯗꯨꯗꯤ ꯈꯪꯗꯦ꯫ ꯁꯣꯝꯗꯒꯤ ꯗꯣꯂꯔ 20,000 ꯄꯤꯕꯅꯤ ꯀꯥꯞꯄꯤꯁꯦ, ꯋꯥꯔꯤꯝꯅꯦ ꯍꯥꯏꯔꯤꯕ꯫ ꯃꯥꯅ ꯏꯟꯇꯔꯁꯦꯞ ꯇꯧꯔꯤꯗꯨ ꯃꯤꯂꯤꯌꯟ ꯄꯤꯕꯒꯅꯤ ꯏꯟꯇꯔꯁꯦꯞ ꯇꯧꯔꯤꯗꯣ꯫ ꯑꯗꯨꯒꯤ ꯀꯣꯛꯇꯨꯁꯨ ꯁꯥꯟꯅꯔꯤꯕꯅꯤ ꯏꯔꯥꯟꯅ꯫ ꯀꯣꯝꯍꯜꯂꯤꯕꯅꯦꯕ ꯂꯝꯕꯤꯗꯣ꯫ ꯑꯗꯨꯗꯩꯗꯤ ꯍꯧꯖꯤꯛ IRGCꯒꯤ ꯇꯔꯞꯇ ꯑꯗꯨꯝ ꯂꯥꯎꯊꯣꯛꯈ꯭ꯔꯦ, ꯖꯍꯥꯖ ꯑꯃꯐꯥꯎ ꯆꯠꯍꯜꯒꯅꯨ ꯍꯥꯏꯅ꯫ ꯍꯤꯖꯕꯨꯜꯂꯥꯒꯤ ꯇꯔꯞꯇꯒꯤ ꯔꯣꯀꯦꯠ ꯐꯥꯌꯔꯅꯤ, ꯏꯔꯥꯟ ꯃꯅꯨꯡ, ꯏꯖꯔꯥꯌꯦꯜ ꯑꯃꯁꯨꯡ ꯍꯥꯏꯐꯥꯗ꯫ ꯍꯤꯖꯕꯨꯜꯂꯥꯒꯤ ꯇꯔꯞꯇꯒꯤ ꯍꯥꯏꯐꯥ ꯑꯃꯁꯨꯡ ꯇꯦꯜ ꯑꯕꯤꯕꯇ, ꯏꯔꯥꯟꯗꯒꯤꯅꯕꯨ ꯇꯦꯜ ꯑꯕꯤꯕ ꯑꯃꯁꯨꯡ ꯍꯥꯏꯐꯥ ꯑꯅꯤꯃꯛꯇ ꯆꯞ ꯃꯥꯟꯅꯅ ꯊꯥꯖꯤꯜꯂꯤꯕꯅꯤ, ꯅꯣꯡ ꯆꯨꯕꯒꯨꯝ ꯆꯨꯈ꯭ꯔꯤꯕꯅꯤ꯫ ꯑꯗꯨꯒ ꯂꯣꯏꯅꯅ ꯑꯃꯨꯛꯀ ꯀꯨꯋꯦꯠꯀꯤ ꯑꯦꯌꯔ ꯗꯤꯐꯦꯟꯁꯅ ꯏꯟꯇꯔꯁꯦꯞ ꯇꯧꯕꯒꯤ ꯋꯥꯅꯤ, ꯃꯈꯣꯏꯒꯤ ꯍꯣꯁꯇꯥꯏꯜ ꯃꯤꯁꯥꯏꯜ ꯑꯦꯟ ꯗ꯭ꯔꯣꯟꯁ ꯑꯁꯤ ꯀꯨꯋꯦꯠꯀꯤ ꯇꯔꯞꯇꯒꯤ ꯂꯥꯎꯊꯣꯔꯛꯏꯕꯅꯤ꯫ ꯑꯃꯨꯛꯀ ꯌꯥꯝꯅ ꯍꯔꯥꯎꯖꯔꯤꯕꯅꯤ ꯃꯈꯣꯏ ꯏꯟꯇꯔꯁꯦꯞ ꯇꯧꯔꯦ ꯍꯥꯏꯅ꯫ ꯈꯪꯉꯤꯕ꯭ꯔꯥꯅꯦ? ꯃꯤꯗꯜ ꯏꯁꯇ ꯂꯩꯔꯤꯕ ꯀꯨꯋꯦꯠ ꯑꯣꯏꯒꯦꯔꯥ, ꯀꯇꯔ ꯑꯣꯏꯒꯦꯔꯥ, ꯁꯤ ꯃꯈꯩꯁꯦ ꯕꯦꯂꯤꯁꯇꯤꯛ ꯃꯤꯁꯥꯏꯜ ꯏꯟꯇꯔꯁꯦꯞ ꯇꯧꯏ ꯍꯥꯏꯈꯤꯗꯅ ꯍꯔꯥꯎꯈ꯭ꯔꯤꯕꯅꯦꯕ, ꯈꯣꯔꯁꯥ ꯇꯧꯍꯜꯂꯤꯕꯅꯦꯕ ꯏꯔꯥꯟꯒꯤ ꯇꯔꯞꯇꯒꯤ꯫ ꯑꯗꯨꯅ ꯃꯈꯣꯏꯁꯨ ꯃꯅꯨꯡꯗ ꯀꯔꯤꯒꯨꯝꯕ ꯍꯥꯏꯅ ꯈꯣꯠꯅꯕ ꯑꯩ ꯋꯥꯈꯜꯗ ꯂꯩꯔꯝꯒꯅꯤ ꯍꯥꯏꯅ ꯈꯜꯂꯤꯀꯣ꯫ ꯀꯇꯔꯒꯤ ꯇꯔꯞꯇꯒꯤꯁꯨ ꯕꯦꯂꯤꯁꯇꯤꯛ ꯃꯤꯁꯥꯏꯜ ꯃꯥꯄꯜꯅꯤ ꯍꯥꯏ ꯏꯟꯇꯔꯁꯦꯞ ꯇꯧꯈ꯭ꯔꯤꯁꯦ, ꯑꯃꯅꯕꯨ ꯈꯥꯂꯤ ꯃꯦꯗꯥꯟꯗ ꯇꯥꯈ꯭ꯔꯤꯕꯅꯦ꯫ ꯏꯔꯥꯟꯒꯤ ꯇꯔꯞꯇꯒꯤ ꯐꯥꯌꯔ ꯇꯧꯔꯛꯏꯁꯦ ꯕꯦꯂꯤꯁꯇꯤꯛ ꯃꯤꯁꯥꯏꯜ ꯃꯥꯄꯜ꯫ ꯑꯁꯤꯗ ꯑꯃꯅꯕꯨ ꯈꯥꯂꯤꯗ꯫ ꯀꯇꯔꯁꯤꯒ ꯃꯦꯞꯇ ꯑꯗꯨꯝ ꯌꯦꯡꯉꯨ, ꯏꯔꯥꯟꯁꯤꯒ ꯀꯌꯥꯝ ꯂꯥꯞꯅꯩ ꯍꯥꯏꯅ ꯑꯝꯇꯪ ꯑꯣꯟꯊꯣꯛꯎ ꯃꯌꯥꯝ꯫ ꯑꯗꯨꯒ ꯇꯦꯜ ꯑꯕꯤꯕꯅ ꯀꯗꯥꯏꯗꯅꯣ, ꯀꯇꯔꯅ ꯀꯗꯥꯏꯗꯅꯣ ꯍꯥꯏꯅ꯫ ꯀꯇꯔꯒꯨꯝꯕꯗ ꯀꯥꯞꯄꯗ ꯐꯇꯥ ꯁꯤꯖꯤꯟꯅꯕ ꯍꯟꯗꯦ꯫ ꯑꯇꯣꯞꯄ ꯑꯔꯥꯡ ꯈꯔꯅꯤ ꯃꯃꯥꯡꯗ ꯑꯩꯅ ꯂꯤꯁ ꯑꯃ ꯄꯤꯈꯤꯗ꯭ꯔꯥꯅꯦ? ꯃꯆꯥ ꯃꯆꯥ ꯁꯤꯅ 500 ꯀꯤꯂꯣꯅꯤ, ꯁꯤꯅ 600ꯅꯦꯅ, ꯑꯗꯨꯒꯨꯝꯕꯗꯨꯅꯤ ꯁꯤꯖꯤꯟꯅꯔꯤꯗꯨ ꯏꯔꯥꯟꯅ ꯍꯧꯖꯤꯛꯇ꯫ ꯑꯗꯨꯒ ꯉꯁꯥꯏ ꯃꯥꯅ ꯑꯗꯨꯒꯨꯝꯕ ꯃꯤꯁꯥꯏꯜꯗꯨ ꯏꯟꯇꯔꯁꯦꯞ ꯇꯧꯕꯒꯤ ꯀꯥꯞꯈꯠꯂꯛꯏꯗꯨꯅ ꯀꯔꯤꯅꯣ? ꯄꯦꯇ꯭ꯔꯤꯌꯣꯠ, ꯊꯥꯔ, ꯑꯦꯔꯣ ꯑꯗꯨꯒꯨꯝꯕꯗꯨꯅꯤ, ꯑꯥꯏꯔꯣꯟ ꯗꯣꯝ ꯑꯗꯨꯒꯨꯝꯕꯗꯨꯅ ꯃꯈꯣꯏꯅ ꯊꯦꯡꯒꯠꯂꯛꯏꯗꯣ ꯑꯍꯣꯝꯗꯒꯤ ꯃꯤꯁꯥꯏꯜ ꯂꯥꯛꯂꯦ ꯍꯥꯏꯈꯤꯗꯅ꯫ ꯑꯗꯨ ꯈꯣꯔꯁꯥ ꯀꯅꯥꯒꯤꯅꯣ ꯑꯗꯨꯝ ꯍꯤꯁꯥꯞ ꯇꯧꯔꯣ꯫ ꯑꯃꯛꯀ ꯌꯥꯝꯅ ꯍꯔꯥꯎꯔꯤ ꯁꯥꯎꯗꯤ ꯑꯔꯕ꯫ ꯏꯟꯇꯔꯁꯦꯞ ꯇꯧꯕꯒꯤ ꯋꯥꯅꯤ, ꯊ꯭ꯔꯤ ꯕꯦꯂꯤꯁꯇꯤꯛ ꯃꯤꯁꯥꯏꯜ, ꯃꯥꯁꯥ ꯑꯜꯂꯥꯍ, ꯁꯥꯎꯗꯤ ꯑꯔꯕꯅ꯫ ꯊ꯭ꯔꯤ ꯕꯦꯂꯤꯁꯇꯤꯛ ꯃꯤꯁꯥꯏꯜ ꯑꯁꯤꯅꯕꯨ ꯄ꯭ꯔꯤꯟꯁ ꯁꯨꯜꯇꯥꯟ ꯏꯌꯥꯔ ꯕꯦꯁꯇ ꯏꯟꯇꯔꯁꯦꯞ ꯇꯧꯔꯤꯕꯅꯤ ꯁꯥꯎꯗꯤ ꯑꯔꯕꯅ꯫ ꯑꯗꯨꯒ ꯂꯣꯏꯅꯅ ꯏꯔꯥꯟ ꯐꯤꯐꯥ ꯋꯥꯔꯜ ꯀꯞ 2026 ꯑꯃꯦꯔꯤꯀꯥꯅ ꯂꯥꯡꯉꯤꯁꯤ ꯌꯥꯎꯔꯣꯏ ꯍꯥꯏꯈ꯭ꯔꯦ ꯃꯈꯣꯏꯒꯤ ꯁ꯭ꯄꯣꯔꯠ ꯃꯤꯅꯤꯁꯇꯔꯒꯤ ꯇꯔꯞꯇꯒꯤ꯫ ꯑꯗꯨꯒꯨꯝꯗꯨꯗ ꯃꯈꯣꯏ ꯁꯔꯨꯛ ꯌꯥꯔꯔꯣꯏ ꯁꯤꯅꯤ꯫ ꯑꯗꯨꯒ ꯂꯣꯏꯅꯅ ꯉꯁꯥꯏ ꯑꯌꯨꯛꯇꯁꯨ ꯑꯩꯅ ꯍꯥꯏꯗꯣꯛꯂꯝꯃꯕꯅꯤ, ꯑꯃꯦꯔꯤꯀꯥꯒꯤ ꯁꯥꯏꯠ 17ꯅꯤ ꯗꯦꯃꯦꯖ ꯇꯧꯈ꯭ꯔꯤꯁꯦ ꯏꯔꯥꯟꯒꯤ ꯇꯔꯞꯇꯒꯤ꯫ ꯑꯁꯤꯗ ꯂꯣꯏꯅ ꯖꯣꯔꯗꯥꯟ, ꯑꯗꯨꯗꯩꯗꯤ ꯑꯩꯈꯣꯏꯅ ꯂꯩꯔꯤꯕ ꯀꯇꯔ, ꯑꯣꯃꯥꯟ, ꯕꯦꯍꯔꯦꯟ ꯑꯁꯤ ꯂꯣꯏ ꯌꯥꯎꯔꯕꯅꯤ꯫ ꯑꯁꯤꯗ ꯌꯥꯝ ꯁꯥꯊꯤꯅ ꯃꯈꯣꯏꯒꯤ ꯁꯣꯛꯄ ꯈꯣꯠꯄ ꯃꯌꯥꯝ ꯑꯃ ꯌꯥꯎꯈ꯭ꯔꯕꯅꯤ꯫ ꯁꯤꯗ ꯑꯆꯨꯝꯕ ꯄꯥꯎꯗꯨꯇ ꯃꯈꯣꯏꯗꯒꯤ ꯊꯣꯛꯂꯛꯇ꯭ꯔꯤꯕꯅꯤ꯫ ꯁꯥꯏꯠ 17ꯅꯤ ꯗꯦꯃꯦꯖ ꯇꯧꯈ꯭ꯔꯤꯁꯦ ꯏꯔꯥꯟꯒꯤ ꯇꯔꯞꯇꯒꯤ꯫ ꯑꯗꯨꯗꯩꯗꯤ ꯁꯣꯝꯗꯅ ꯑꯃꯨꯛꯀ IRGCꯒꯤ ꯇꯔꯞꯇꯒꯤ ꯅꯦꯚꯦꯜ ꯐꯣꯔꯁꯇ ꯗꯥꯏꯔꯦꯛ ꯑꯣꯔꯗꯔ ꯄꯤꯔꯤꯕꯅꯤ, ꯁ꯭ꯇ꯭ꯔꯦꯠ ꯑꯣꯐ ꯍꯣꯔꯃꯨꯖꯇ ꯑꯦꯅꯤ ꯁꯤꯞ ꯄꯥꯁꯤꯡ ꯑꯣꯏꯕ ꯌꯥꯔꯣꯏ ꯁꯤꯅꯤ꯫ ꯑꯦꯅꯤ ꯁꯤꯞ ꯑꯣꯏꯁꯅꯨ ꯄꯥꯁꯤꯡ ꯑꯣꯏꯕ ꯌꯥꯔꯣꯏ꯫ ꯑꯗꯨꯒ ꯃꯅꯨꯡꯗ ꯂꯣꯠꯅ ꯂꯣꯠꯅ ꯔꯁꯤꯌꯥ ꯑꯃꯁꯨꯡ ꯆꯩꯅꯥꯒꯤ ꯁꯤꯞ ꯃꯈꯣꯏ ꯅꯥꯟꯊꯣꯛꯍꯜꯂꯤꯕꯅꯤ꯫ ꯆꯩꯅꯥꯒꯤꯗꯤ 100% ꯅꯥꯟꯊꯣꯛꯍꯜꯂꯤꯕꯅꯤ꯫ ꯆꯩꯅꯥ 80% ꯂꯧꯔꯤꯕꯅꯤ ꯊꯥꯎ ꯏꯔꯥꯟꯗꯒꯤ꯫ ꯑꯗꯨ ꯃꯥꯏꯗꯤ ꯅꯥꯟꯊꯣꯛꯇꯕ ꯌꯥꯗꯦ꯫ ꯑꯗꯨꯒꯤ ꯃꯊꯛꯇ ꯆꯩꯅꯥ ꯐꯨꯜ ꯁꯞꯄꯣꯔꯠꯅꯤ ꯏꯔꯥꯟꯒꯤ, ꯔꯁꯤꯌꯥꯁꯨ ꯐꯨꯜ ꯁꯞꯄꯣꯔꯠꯅꯤ꯫ ꯑꯅꯤꯁꯤꯒꯤꯗꯤ ꯅꯥꯟꯊꯣꯛꯇꯕ ꯌꯥꯗꯕ꯫ ꯑꯗꯨꯒ ꯂꯣꯏꯅꯃꯛꯇ ꯍꯦꯟꯅ ꯁꯤꯗ ꯑꯩꯈꯣꯏꯅ ꯆꯥꯍꯧꯔꯤꯁꯦ ꯏꯟꯗꯤꯌꯥꯁꯤꯅꯤꯗꯣ, ꯑꯃꯥꯡꯕ ꯆꯥꯍꯧꯔꯤꯁꯦ꯫ ꯑꯃꯥꯡꯕ ꯆꯥꯍꯧꯕꯁꯦ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔꯅ ꯃꯇꯝ ꯅꯠꯇꯕꯗ ꯐꯥꯗꯔ ꯏꯟꯗꯤꯌꯥ ꯍꯥꯏꯅ ꯆꯪꯉꯨꯕꯗ ꯍꯧꯖꯤꯛ ꯂꯥꯏꯟ ꯂꯦꯞꯄ ꯍꯧꯔꯛꯑꯦ, ꯒ꯭ꯌꯥꯁꯀꯤ ꯂꯥꯏꯟ ꯂꯦꯞꯄ ꯍꯧꯔꯦ, ꯊꯥꯎꯒꯤꯁꯨ ꯂꯥꯏꯟ ꯂꯦꯞꯂꯛꯑꯅꯤ꯫ ꯈꯔꯅꯤꯇꯪ ꯁꯕꯔ ꯇꯧ꯫ ꯏꯟꯗꯤꯌꯥꯒꯤ ꯕꯤꯗꯦꯁ ꯄꯣꯂꯤꯁꯤꯁꯤ ꯀꯔꯤ ꯍꯥꯏꯔꯨꯅꯤ, ꯑꯃꯨꯛ ꯍꯥꯏꯅꯤꯡꯗ꯭ꯔꯦ꯫ ꯑꯦꯛꯗꯝ ꯂꯩꯈꯥ ꯇꯥꯕ ꯍꯥꯏꯕꯨ ꯈꯣꯡꯅꯤꯡꯁꯤꯅ ꯕꯤꯔ ꯕꯤꯔ ꯇꯥꯔꯁꯨ ꯄꯦꯜꯂꯔꯣꯏ꯫ ꯁꯤꯒꯨꯝꯕ ꯃꯤꯅꯤꯁꯇꯔ, ꯁꯤꯒꯨꯝꯕ ꯐꯣꯔꯦꯟ ꯃꯤꯅꯤꯁꯇꯔ, ꯐꯣꯔꯦꯟ ꯃꯤꯅꯤꯁꯇꯔ ꯍꯥꯏꯅ ꯂꯩꯔꯤꯁꯦ, ꯃꯈꯣꯏꯒꯤ ꯀꯣꯛꯁꯤꯗ ꯄꯨꯔꯥ ꯂꯣꯏꯔꯦ꯫ ꯁꯟꯊꯤꯅ ꯀꯦꯟꯁꯔ ꯐꯕꯗ ꯆꯠꯄ ꯖꯥꯠꯇꯨꯅꯤ ꯃꯈꯣꯏꯁꯦ꯫ ꯑꯗꯨ ꯌꯥꯝ ꯃꯈꯥ ꯇꯥꯔꯤꯕꯅꯤ꯫ 100 American soldier wounded Iran attack Kuwait Al Udeid baseꯇ꯫ ꯑꯜ ꯎꯗꯦꯔꯤ ꯕꯦꯁꯁꯤꯗ ꯑꯃꯦꯔꯤꯀꯥꯒꯤ ꯐꯣꯔꯁ 100ꯒꯤ ꯃꯊꯛꯇ ꯖꯈꯝ ꯑꯣꯏꯕ ꯋꯥꯅꯤ ꯏꯔꯥꯟꯒꯤ ꯁ꯭ꯇ꯭ꯔꯥꯏꯛꯇ꯫ ꯑꯗꯩ ꯃꯈꯥ ꯊꯪꯕꯁꯤꯅꯕꯨ USꯀꯤ ꯑꯣꯏꯜ ꯇꯦꯡꯀꯔ ꯃꯩ ꯊꯥꯗꯣꯛꯄꯒꯤ ꯋꯥꯅꯤ꯫ ꯑꯁꯤꯅꯕꯨ ꯀꯗꯥꯏꯗꯅꯣ ꯍꯥꯏꯕ, ꯏꯔꯥꯛ ꯃꯅꯥꯛꯇ꯫ ꯑꯗꯨꯗꯩꯗꯤ ꯁꯣꯝꯗꯅꯕꯨ ꯑꯃꯨꯛꯀ ꯀꯩꯅꯣꯝꯒꯤ ꯇꯔꯞꯇꯒꯤ ꯇꯦꯜ ꯑꯕꯤꯕꯇ ꯁꯤꯚꯤꯂꯤꯌꯟ ꯃꯐꯝ, ꯁꯤꯚꯤꯂꯤꯌꯟ ꯃꯊꯛꯇ ꯇꯥꯏ ꯍꯥꯏꯅ ꯈꯔ ꯍꯥꯏꯒꯠꯂꯤꯕꯅꯤ ꯃꯈꯣꯏ ꯇꯔꯞꯇ꯫ ꯃꯈꯣꯏꯒꯤꯗꯤ ꯑꯗꯨꯅꯤ ꯈꯣꯡꯂꯛꯀꯗꯧꯔꯤꯕꯅꯤ꯫ ꯁꯤꯚꯤꯂꯤꯌꯟ ꯃꯊꯛꯇ ꯏꯔꯥꯟꯒꯤ ꯃꯤꯁꯥꯏꯜ, ꯑꯗꯨꯗꯩꯗꯤ ꯍꯤꯖꯕꯨꯜꯂꯥꯒꯤ ꯗ꯭ꯔꯣꯟ ꯃꯤꯁꯥꯏꯜ ꯑꯗꯨ ꯇꯥꯏ ꯍꯥꯏꯅ꯫ ꯑꯗꯨꯗꯩ ꯁꯣꯝꯗꯅ ꯑꯃꯨꯛꯀ ꯕꯁ꯭ꯔꯥ ꯄꯣꯔꯠꯇ, Qasr port in Basra, Qasr, Umm Qasr ꯍꯥꯏꯔꯁꯤ, ꯎꯝ ꯀꯁꯔ ꯍꯥꯏꯔꯁꯤ, ꯑꯁꯤꯗ ꯖꯍꯥꯖ ꯑꯃꯁꯨ ꯃꯩ ꯊꯥꯗꯣꯛꯄꯒꯤ ꯋꯥꯅꯤ, ꯁ꯭ꯇ꯭ꯔꯥꯏꯛ ꯇꯧꯔꯒ꯫ ꯑꯗꯨꯗꯩꯗꯤ ꯁꯣꯝꯗꯅꯕꯨ ꯃꯌꯥꯝ ꯑꯃ ꯃꯩꯒꯨꯝꯅ ꯉꯥꯟꯗꯅ ꯀꯨꯝꯈꯤꯗꯅ ꯇꯦꯜ ꯑꯕꯤꯕꯇ ꯍꯤꯠ ꯑꯣꯏꯔꯨꯕ꯫ ꯑꯁꯤ ꯃꯈꯩꯁꯤꯗꯅꯤ ꯍꯧꯖꯤꯛ ꯐꯥꯎꯕꯒꯤ꯫ ꯑꯗꯩ ꯍꯤꯖꯕꯨꯜꯂꯥꯒꯤ ꯇꯔꯞꯇꯒꯤꯁꯨ ꯑꯃꯨꯛꯀ ꯅꯣꯔꯗꯔꯟ ꯑꯣꯀꯨꯄꯥꯏꯠ ꯐꯤꯂꯤꯁꯇꯤꯟꯗ, ꯅꯣꯔꯗꯔꯟ ꯑꯣꯀꯨꯄꯥꯏꯠꯁꯤꯗꯁꯨꯅꯦ ꯌꯥꯝ ꯁꯥꯊꯤꯅ ꯃꯤꯁꯥꯏꯜ ꯀꯥꯞꯁꯤꯟꯕꯒꯤ ꯋꯥꯅꯤ꯫ ꯑꯗꯣ ꯍꯧꯖꯤꯛ ꯐꯥꯎꯒꯤ ꯁꯤ ꯈꯛꯇꯅꯤ꯫ ꯂꯥꯟꯁꯤ ꯍꯧꯖꯤꯛ ꯐꯥꯎꯗ ꯏꯔꯥꯟꯅ ꯌꯥꯝ ꯁꯥꯊꯤꯅ ꯍꯦꯟꯖꯟꯗꯨꯅ ꯆꯠꯂꯤ, ꯌꯥꯝ ꯁꯥꯊꯤꯅ, ꯌꯥꯝ ꯁꯥꯊꯤꯅ ꯅꯩꯔꯦ꯫ ꯍꯌꯦꯡ ꯑꯌꯨꯛ ꯁꯣꯏꯗꯅꯃꯛꯀꯤ ꯄꯥꯎ ꯊꯣꯛꯂꯛꯀꯅꯤ ꯏꯔꯥꯟ ꯃꯅꯨꯡꯗ ꯀꯔꯤ ꯀꯔꯤ ꯑꯣꯏꯈ꯭ꯔꯤꯕꯅꯣ ꯍꯥꯏꯕꯗꯣ, ꯑꯃꯁꯨꯡ ꯇꯦꯜ ꯑꯕꯤꯕ ꯃꯅꯨꯡꯗ ꯀꯔꯤ ꯀꯔꯤꯅꯣ꯫ ꯑꯗꯨꯒ ꯃꯈꯣꯏꯒꯤ ꯇꯔꯞꯇꯒꯤꯁꯨ ꯏꯔꯥꯟꯗ ꯁ꯭ꯇ꯭ꯔꯥꯏꯛ ꯇꯧꯕ ꯂꯦꯞꯇꯦ꯫ ꯏꯔꯥꯟꯒꯤ ꯑꯦꯅꯤ ꯁꯥꯏꯠꯇ ꯑꯣꯏꯁꯅꯨ, ꯇꯦꯍꯔꯥꯟꯗ ꯑꯣꯏꯁꯅꯨ, ꯀꯨꯝꯗ ꯑꯣꯏꯁꯅꯨ, ꯏꯁꯐꯥꯟꯗ ꯑꯣꯏꯁꯅꯨ, ꯅꯥꯇꯥꯟꯁꯇ ꯑꯣꯏꯁꯅꯨ, ꯂꯣꯏꯅꯃꯛꯇ ꯏꯊꯨꯡ ꯊꯨꯡꯅ ꯂꯦꯞꯄꯤꯕꯅꯤ, ꯏꯊꯨꯡ ꯊꯨꯡꯅ ꯇꯧꯔꯤꯕꯅꯤ ꯃꯈꯣꯏꯁꯨ꯫ ꯑꯗꯨ ꯇꯧꯔꯒꯁꯨ ꯉꯁꯥꯏꯒꯤ ꯃꯈꯣꯏꯗꯨꯅ ꯃꯐꯝꯗꯨ ꯄꯤꯛꯄꯅꯤꯅ ꯑꯃꯦꯔꯤꯀꯥ ꯕꯦꯁ ꯃꯍꯩꯗꯤ ꯂꯣꯏꯈ꯭ꯔꯦ, ꯔꯥꯗꯥꯔꯁꯨ ꯂꯣꯏꯈ꯭ꯔꯦ, ꯂꯣꯏꯅ ꯂꯣꯏꯔꯦ꯫ ꯍꯧꯖꯤꯛ ꯈꯨꯠꯂꯥꯏꯁꯨ ꯋꯥꯠꯂꯛꯂꯦ ꯃꯈꯣꯏꯗ꯫ ꯑꯗꯨꯅ ꯌꯥꯝꯅ ꯀꯟꯅ ꯑꯃꯦꯔꯤꯀꯥꯒꯤ ꯃꯊꯛꯇꯁꯨ ꯄ꯭ꯔꯦꯁꯔꯅꯤ, ꯅ꯭ꯌꯨ ꯌꯣꯔꯛꯇ ꯑꯣꯏꯒꯦꯔꯥ, ꯑꯇꯩ ꯑꯇꯩꯗ ꯑꯣꯏꯒꯦꯔꯥ, ꯑꯗꯨꯒꯤ ꯃꯊꯛꯇ ꯌꯨꯔꯣꯞ ꯂꯣꯝꯗꯒꯤꯁꯨ ꯌꯥꯝ ꯀꯟꯅ ꯄ꯭ꯔꯦꯁꯔꯅꯤ ꯏꯖꯔꯥꯌꯦꯜ ꯑꯃꯁꯨꯡ ꯁꯤꯗ ꯐꯥꯏꯗꯥꯁꯤ ꯀꯅꯥꯅꯣ ꯍꯥꯏꯕꯗ ꯕꯁ ꯏꯖꯔꯥꯌꯦꯜ ꯈꯛꯇꯒꯤ ꯐꯥꯏꯗꯥꯅꯤ꯫ ꯏꯖꯔꯥꯌꯦꯜꯒꯤ ꯃꯦꯟ ꯃꯛꯁꯠ ꯍꯥꯏꯕꯕꯨ ꯏꯔꯥꯟꯁꯤ ꯄꯨꯔꯥ ꯃꯥꯟꯅꯍꯜꯈꯤꯕ꯫ ꯑꯗꯨꯒ ꯃꯥꯒꯤ ꯉꯁꯥꯏꯒꯤ ꯑꯇꯩ ꯂꯩꯔꯤ ꯃꯈꯩꯁꯦ, ꯁꯤꯗ ꯑꯩꯈꯣꯏꯒꯤ ꯍꯧꯖꯤꯛ ꯃꯥꯒꯤ ꯈꯥꯎ ꯄꯥꯏꯔꯤ ꯃꯈꯩꯁꯦ, ꯁꯤꯕꯨꯗꯤ ꯏꯖꯔꯥꯌꯦꯜꯅ ꯅꯦꯠꯅꯤꯡ ꯃꯇꯝꯗ ꯅꯦꯠꯄ ꯉꯝꯃꯦꯕ꯫ ꯑꯗꯨꯒꯨꯝꯕ ꯐꯤꯕꯝꯗꯅꯤ ꯆꯠꯇ꯭ꯔꯤꯁꯦ꯫ ꯑꯗꯨꯃꯛꯄꯨ ꯑꯜꯍꯝꯗꯨꯂꯤꯜꯂꯥ, ꯏꯔꯥꯟꯅ ꯍꯧꯖꯤꯛ ꯐꯥꯎ ꯌꯥꯝꯅ ꯃꯖꯕꯨꯠꯇꯅꯤ ꯂꯥꯟ ꯇꯧꯅꯔꯤꯁꯦ꯫ ꯂꯣꯏꯅꯃꯛꯀꯤ ꯄꯥꯎꯗꯁꯨ ꯇꯥꯎ, ꯏꯔꯥꯟ ꯁꯣꯜꯂꯦ ꯍꯥꯏꯕꯁꯤ ꯇꯥꯔꯣꯏ꯫ ꯏꯟꯗꯤꯌꯥꯒꯤ ꯄꯥꯎꯗꯁꯨ, ꯒꯣꯗꯤ ꯃꯤꯗꯤꯌꯥꯗꯁꯨ ꯇꯥꯎ, ꯎꯄꯥꯏ ꯂꯩꯇ꯭ꯔꯕꯅꯤ꯫ ꯏꯔꯥꯟꯅ ꯖꯤꯁꯇꯔꯥ ꯃꯤꯁꯥꯏꯜ ꯑꯦꯇꯦꯛ ꯇꯧꯕ ꯍꯥꯏ ꯎꯔꯒ ꯃꯈꯣꯏ ꯏꯔꯥꯟꯁꯦ ꯁꯣꯜꯂꯦ ꯍꯥꯏꯕ ꯉꯝꯗ꯭ꯔꯕ꯫ ꯑꯍꯥꯟꯕꯕꯨꯗꯤ ꯈꯔꯅꯤ ꯆꯣꯡꯂꯝꯂꯦ, "ꯏꯔꯥꯟꯒꯤ ꯂꯣꯏꯈ꯭ꯔꯦ, ꯑꯗꯨ ꯁꯤꯈ꯭ꯔꯦ, ꯂꯦꯗꯥꯔ ꯑꯗꯨꯅꯤ ꯑꯗꯥꯅꯤ" ꯌꯥꯝ ꯀꯟꯅ ꯇꯧꯔꯝꯃꯦ꯫ ꯇꯨꯡꯗ ꯖꯤꯁꯇꯔꯥ ꯏꯔꯥꯟꯅ ꯄꯤꯛꯑꯞ ꯂꯧꯔꯛꯄꯁꯤꯗ ꯎꯔꯦ꯫ ꯏꯖꯔꯥꯌꯦꯜꯗꯩ ꯄꯥꯎꯒ ꯊꯣꯛꯂꯛꯇꯕꯅꯦ꯫ ꯃꯥꯗ꯭ꯔꯩꯗꯤ ꯏꯟꯗꯤꯌꯥꯒꯤ ꯔꯤꯄꯣꯔꯇꯔ ꯈꯔꯅ ꯃꯈꯣꯏꯒꯤ ꯅ꯭ꯌꯨꯁ 18, ꯃꯥꯗ꯭ꯔꯩ ꯅ꯭ꯌꯨꯁ 24 ꯈꯔ ꯂꯩꯔꯤ ꯍꯥꯏꯕꯅꯦ꯫ ꯑꯗꯨꯝ ꯍꯥꯏꯗꯨꯅ ꯔꯤꯄꯣꯔꯠ ꯈꯔ ꯄꯤꯔꯛꯄꯗ ꯀꯌꯥꯝꯅꯣ ꯁꯣꯛꯈ꯭ꯔꯤꯁꯦ ꯇꯦꯜ ꯑꯕꯤꯕꯇ꯫ ꯑꯁꯤ ꯃꯈꯩꯁꯤ ꯎꯔꯛꯄꯗꯒꯤ ꯏꯔꯥꯟꯒꯤ ꯏꯁꯩ ꯁꯛꯄ ꯍꯧꯔꯛꯏꯕꯅꯦꯕ꯫ ꯒꯣꯔꯃꯦꯟꯒꯤ ꯑꯦꯒꯦꯟꯁꯇꯁꯨ ꯉꯥꯡꯕ ꯍꯧꯔꯝꯅꯤ ꯏꯟꯗꯤꯌꯥꯒꯤ ꯍꯧꯖꯤꯛꯀꯤ ꯃꯤꯗꯤꯌꯥ ꯃꯈꯩ꯫ ꯒꯣꯔꯃꯦꯟꯅ ꯏꯖꯔꯥꯌꯦꯜꯒ ꯆꯠꯇꯅ ꯈꯨꯠ ꯄꯥꯏꯅꯔꯨꯕ, ꯀꯣꯟꯅꯔꯨꯕ, ꯐꯥꯗꯔꯂꯦꯟ, ꯑꯗꯨ ꯂꯦꯟ ꯀꯔꯛꯇꯣ ꯂꯣꯏꯅ ꯄꯛꯅꯔꯝꯅꯤ ꯍꯧꯖꯤꯛ꯫ ꯖꯣ ꯚꯤ ꯍꯣ, ꯗꯨꯋꯥ ꯇꯧꯅꯕ ꯍꯥꯏꯕꯗꯨꯅꯤ꯫ ꯁꯤ ꯍꯥꯏꯔꯒ ꯂꯣꯏꯖꯔꯒꯦ꯫ ꯑꯁꯂꯥꯃꯨ ꯑꯂꯥꯏꯀꯨꯝ꯫